ꯕꯪꯒ꯭ꯂꯥꯗꯦꯁꯀꯤ ꯄꯂꯦꯔꯤꯗ ꯍꯥꯏ ꯑꯦꯂꯥꯔꯠ ꯊꯝꯈ꯭ꯔꯦ꯫ ꯗ꯭ꯔꯣꯟ ꯁꯤꯖꯤꯟꯅꯈ꯭ꯔꯦ꯫ ꯄꯨꯡ 48ꯒꯤ ꯑꯣꯏꯅ ꯏꯟꯇꯔꯅꯦꯠ ꯑꯊꯤꯡꯕ ꯊꯝꯈ꯭ꯔꯦ꯫ ꯎꯠꯇꯔ ꯄ꯭ꯔꯗꯦꯁꯀꯤ ꯕꯔꯦꯂꯤ ꯗꯤꯕꯤꯖꯟꯗ ꯗꯁꯦꯔꯥ ꯁꯦꯂꯦꯕ꯭ꯔꯦꯁꯟꯒꯤ ꯃꯥꯡꯑꯣꯏꯅꯅ ꯆꯦꯛꯁꯤꯟ ꯊꯧꯔꯥꯡ ꯂꯧꯕꯒꯤ ꯃꯇꯥꯡꯗ ꯍꯣꯝ ꯗꯤꯄꯥꯔꯠꯃꯦꯟꯠꯅ ꯍꯥꯏ ꯑꯦꯂꯥꯔꯠ ꯊꯝꯈ꯭ꯔꯦ꯫ ꯃꯗꯨꯒꯤ ꯃꯇꯨꯡ ꯏꯟꯅ ꯊꯣꯛꯈꯤꯕ ꯅꯣꯇꯤꯐꯤꯀꯦꯁꯟ ꯑꯃꯅ ꯗ꯭ꯔꯣꯟꯁꯤꯡ ꯁꯤꯖꯤꯟꯅꯗꯨꯅ ꯏꯔꯥꯡ ꯊꯣꯛꯂꯛꯄ ꯌꯥꯕ ꯃꯐꯝꯁꯤꯡ ꯌꯦꯡꯁꯤꯟꯈ꯭ꯔꯦ꯫ ꯂꯣꯏꯅꯅ ꯃꯣꯕꯥꯏꯜ ꯏꯟꯇꯔꯅꯦꯠ ꯕ꯭ꯔꯣꯗꯕꯦꯟ ꯑꯃꯁꯨꯡ SMSꯀꯤ ꯈꯨꯗꯣꯡꯆꯥꯕꯁꯤꯡ ꯕꯂꯦꯔꯤꯗ ꯉꯁꯤ ꯅꯨꯡꯊꯤꯜ ꯄꯨꯡ 3ꯗꯒꯤ ꯑꯣꯛꯇꯣꯕꯔ 4ꯒꯤ ꯄꯨꯡ 3 ꯐꯥꯎꯕ ꯗꯤꯕꯤꯖꯟ ꯑꯁꯤꯒꯤ ꯗꯤꯁꯇ꯭ꯔꯤꯛ ꯃꯔꯤꯗ ꯑꯊꯤꯡꯕ ꯊꯝꯈ꯭ꯔꯦ꯫ ꯄꯨꯂꯤꯁꯀꯤ ꯃꯥꯏꯀꯩꯗꯒꯤ ꯗꯤꯁꯇ꯭ꯔꯤꯛꯁꯤꯡ ꯑꯁꯤꯒꯤ ꯇꯣꯉꯥꯟ ꯇꯣꯉꯥꯟꯕ ꯂꯝꯕꯦꯜꯁꯤꯡꯗ ꯔꯦꯄꯤꯗ ꯑꯦꯛꯁꯟ ꯐꯣꯔꯁꯀꯤ ꯄꯔꯁꯣꯅꯦꯜꯁꯤꯡ ꯗꯤꯄ꯭ꯂꯣꯏ ꯇꯧꯈ꯭ꯔꯦ꯫ ꯂꯣꯏꯅꯅ ꯅꯣꯡꯊꯛꯇꯒꯤ ꯗ꯭ꯔꯣꯟ ꯁꯤꯖꯤꯟꯅ ꯃꯣꯅꯤꯇꯔ ꯇꯧꯕꯒꯤ ꯊꯕꯛꯁꯨ ꯄꯥꯏꯈꯠꯈ꯭ꯔꯦ꯫ ꯎꯠꯇꯔ ꯄ꯭ꯔꯗꯦꯁ ꯁ꯭ꯇꯦꯠ ꯂꯩꯉꯥꯛꯅ ꯍꯟꯗꯛ ꯂꯧꯈꯠꯂꯛꯂꯤꯕ ꯆꯦꯛꯁꯤꯟ ꯊꯧꯔꯥꯡ ꯑꯁꯤ ꯃꯃꯥꯡ ꯊꯥꯒꯤ 26ꯇ ꯀꯣꯠꯋꯥꯂꯤꯗ "ꯑꯥꯏ ꯂꯚ ꯃꯣꯍꯝꯃꯗ" ꯍꯥꯏꯕ ꯄꯣꯁꯇꯔꯒꯤ ꯃꯇꯥꯡꯗ ꯅꯨꯡ ꯊꯥꯅꯕꯒꯤ ꯑꯆꯧꯕ ꯏꯔꯥꯡ ꯑꯃ ꯊꯣꯛꯈꯤꯕ ꯑꯗꯨꯅ ꯃꯈꯥ ꯇꯥꯅ ꯀꯥꯡꯂꯨꯞꯀꯤ ꯑꯣꯏꯕ ꯏꯔꯥꯡ ꯂꯥꯛꯄ ꯌꯥꯏ ꯍꯥꯏꯅ ꯆꯤꯡꯅꯕꯗꯒꯤ ꯂꯧꯈꯠꯂꯛꯄꯅꯤ ꯍꯥꯏꯔꯤ꯫ ꯎꯠꯇꯔ ꯄ꯭ꯔꯗꯦꯁꯀꯤ ꯍꯣꯝ ꯁꯦꯀ꯭ꯔꯦꯇꯔꯤ ꯒꯧꯔꯕ ꯗꯥꯌꯜꯅ ꯁ꯭ꯇꯦꯠ ꯑꯗꯨꯗ ꯂꯧꯈꯠꯂꯤꯕ ꯍꯥꯏ ꯑꯦꯂꯥꯔꯠꯀꯤ ꯈꯣꯡꯊꯥꯡ ꯑꯗꯨꯒꯤ ꯃꯇꯥꯡꯗ ꯄꯜꯂꯗꯨꯅ ꯐꯦꯁꯕꯨꯛ, ꯌꯨꯇ꯭ꯌꯨꯕ, ꯋꯥꯠꯁꯑꯞ ꯑꯃꯗꯤ ꯃꯦꯁꯦꯖꯤꯡ ꯁꯔꯚꯤꯁꯁꯤꯡꯅ ꯀꯥꯡꯂꯨꯞꯀꯤ ꯑꯣꯏꯕ ꯏꯔꯥꯡ ꯍꯦꯟꯒꯠꯂꯛꯄ ꯌꯥꯕ ꯃꯑꯣꯡꯗ ꯄꯥꯎ ꯁꯟꯗꯣꯛꯄꯒꯤ ꯈꯨꯗꯣꯡꯆꯥꯕ ꯂꯩꯕ ꯃꯔꯝꯅ ꯄꯨꯡ 48ꯒꯤ ꯑꯣꯏꯕ ꯏꯟꯇꯔꯅꯦꯠ ꯁꯔꯚꯤꯁꯁꯤꯡ ꯑꯗꯨ ꯊꯤꯡꯖꯤꯜꯂꯛꯄꯅꯤ ꯍꯥꯏꯔꯤ꯫ ꯑꯃꯔꯣꯝꯗ, ꯗꯤꯕꯤꯖꯅꯦꯜ ꯀꯃꯤꯁꯅꯔ ꯑꯣꯏꯔꯤꯕ ꯚꯨꯄꯦꯟꯗ꯭ꯔ S ꯆꯧꯙꯨꯔꯤꯅ ꯕꯂꯦꯔꯤ, ꯁꯥꯍꯖꯍꯥꯟꯄꯨꯔ, ꯄꯤꯂꯤꯕꯤꯠ ꯑꯃꯁꯨꯡ ꯕꯨꯗꯣꯟ ꯗꯤꯁꯇ꯭ꯔꯤꯛꯇ ꯍꯥꯏ ꯑꯦꯂꯥꯔꯠ ꯊꯝꯂꯤꯕꯅꯤ꯫ ꯄꯨꯂꯤꯁꯁꯤꯡꯕꯨ ꯕꯥꯝ, ꯔꯥꯝꯂꯤꯂꯥ ꯒ꯭ꯔꯥꯎꯟꯗꯁꯤꯡ, ꯗꯨꯔꯒꯥ ꯄꯨꯖꯥꯒꯤ ꯃꯦꯂꯥꯁꯤꯡ ꯑꯃꯗꯤ ꯔꯥꯕꯟ ꯗꯍꯟ ꯄ꯭ꯔꯣꯒ꯭ꯔꯥꯝꯅꯆꯤꯡꯕ ꯃꯤꯌꯥꯝ ꯇꯤꯟꯒꯗꯕ ꯃꯐꯝꯁꯤꯡ ꯑꯗꯨꯗ ꯃꯤꯀꯨꯞ ꯅꯣꯍꯨꯝꯁꯤꯡꯅ ꯂꯩꯅꯅꯕ ꯅꯣꯇꯤꯐꯤꯀꯦꯁꯟ ꯊꯣꯛꯈꯤꯕꯅꯤ꯫ ꯈꯨꯠꯂꯥꯏ ꯄꯥꯏꯕ ꯄꯨꯂꯤꯁ ꯐꯣꯔꯁꯁꯤꯡꯅ ꯁꯦꯟꯁꯤꯇꯤꯚ ꯑꯣꯏꯕ ꯃꯐꯝꯁꯤꯡꯗ ꯂꯩꯗꯨꯅ ꯕꯂꯦꯔꯤꯗ ꯊꯣꯛꯈꯤꯕ ꯊꯧꯗꯣꯛ ꯑꯗꯨ ꯑꯃꯨꯛ ꯊꯪꯅꯕ ꯗꯤꯁꯇ꯭ꯔꯤꯛꯁꯤꯡꯗ ꯆꯥꯎꯊꯣꯔꯛꯇꯅꯕ ꯑꯀꯟꯕ ꯆꯦꯛꯁꯤꯟ ꯊꯧꯔꯥꯡꯁꯤꯡ ꯑꯁꯤ ꯂꯧꯈꯠꯄꯅꯤ ꯍꯥꯏꯅ ꯂꯩꯉꯥꯛꯀꯤ ꯑꯣꯐꯤꯁꯤꯌꯦꯜ ꯑꯃꯒꯤ ꯃꯥꯏꯀꯩꯗꯒꯤ ꯐꯣꯡꯗꯣꯔꯛꯂꯤ꯫ ꯁꯦꯞꯇꯦꯝꯕꯔ 26ꯇ "ꯑꯥꯏ ꯂꯚ ꯃꯣꯍꯝꯃꯗ" ꯀꯦꯝꯄꯦꯟꯒꯤ ꯃꯇꯥꯡꯗ ꯄꯨꯂꯤꯁ ꯑꯃꯁꯨꯡ ꯃꯤꯌꯥꯝꯒꯤ ꯃꯔꯛꯇ ꯃꯣꯁꯛ ꯑꯃꯒꯤ ꯃꯄꯥꯟꯗ ꯊꯣꯛꯈꯤꯕ ꯏꯔꯥꯡ ꯑꯗꯨꯅ ꯍꯟꯗꯛꯀꯤ ꯑꯆꯧꯕ ꯆꯦꯛꯁꯤꯟ ꯊꯧꯔꯥꯡ ꯑꯁꯤ ꯂꯧꯈꯠꯂꯛꯄꯅꯤ꯫ ꯉꯔꯥꯡ ꯐꯥꯎꯕꯗ ꯊꯧꯗꯣꯛ ꯑꯗꯨꯒ ꯃꯔꯤ ꯂꯩꯅꯅ ꯃꯤꯑꯣꯏ 81 ꯄꯨꯂꯤꯁꯅ ꯐꯥꯖꯤꯟꯈꯤꯕ ꯂꯩꯈ꯭ꯔꯕꯅꯤ꯫ ꯃ꯭ꯌꯥꯟꯃꯥꯔ ꯖꯨꯟꯇꯥꯅ ꯅꯨꯃꯤꯠ 21ꯅꯤ ꯂꯥꯟꯊꯦꯡꯅꯔꯕ ꯃꯇꯨꯡ ꯔꯦꯕꯦꯜꯁꯤꯡꯗꯒꯤ ꯀꯣꯛꯃꯦ ꯇꯥꯎꯟ ꯂꯧꯁꯤꯟꯕ ꯉꯝꯈ꯭ꯔꯦ꯫ ꯃ꯭ꯌꯥꯟꯃꯥꯔ ꯃꯤꯂꯤꯇꯔꯤ ꯔꯤꯖꯤꯝꯅ ꯐꯣꯡꯗꯣꯔꯛꯄꯒꯤ ꯃꯇꯨꯡ ꯏꯟꯅ, ꯑꯋꯥꯡ ꯊꯪꯕ ꯁꯟ ꯁ꯭ꯇꯦꯠꯇ ꯂꯩꯔꯤꯕ ꯀ꯭ꯋꯥꯃꯦ ꯇꯥꯎꯟ ꯅꯦꯁꯅꯦꯜ ꯂꯤꯕꯔꯦꯁꯟ ꯑꯥꯔꯃꯤ, TNLAꯒ ꯑꯀꯟꯕ ꯃꯑꯣꯡꯗ ꯅꯨꯃꯤꯠ 21ꯅꯤ ꯂꯥꯟꯊꯦꯡꯅꯔꯕ ꯃꯇꯨꯡ ꯃꯄꯨꯡ ꯐꯥꯅ ꯂꯧꯁꯤꯟꯕ ꯉꯝꯂꯦ ꯍꯥꯏꯔꯤ꯫ ꯖꯨꯟꯇꯥꯒꯤ ꯃꯤꯂꯤꯇꯔꯤ ꯀꯂꯝꯁꯤꯡꯅ ꯀ꯭ꯋꯥꯛꯃꯦ ꯇꯥꯎꯟ ꯑꯗꯨꯕꯨ ꯇꯣꯉꯥꯟ ꯇꯣꯉꯥꯟꯕ ꯃꯥꯏꯀꯩꯗꯒꯤ ꯆꯪꯁꯤꯟꯗꯨꯅ ꯉꯔꯥꯡ ꯇꯥꯎꯟ ꯑꯗꯨꯕꯨ ꯂꯧꯁꯤꯟꯕ ꯉꯝꯈꯤꯕꯅꯤ꯫ ꯂꯩꯕꯥꯛꯄꯣꯛꯄ ꯅꯨꯃꯤꯠꯇ ꯊꯣꯛꯈꯤꯕ ꯌꯥꯝꯅ ꯑꯀꯟꯕ ꯈꯨꯠꯊꯣꯛꯅꯕ ꯑꯗꯨꯗ ꯃꯐꯝ ꯑꯗꯨꯗ ꯂꯩꯕ ꯂꯩꯉꯥꯛꯀꯤ ꯑꯣꯐꯤꯁ ꯕꯤꯜꯗꯤꯡ ꯀꯌꯥ ꯑꯃꯁꯨ ꯃꯩ ꯊꯥꯈꯤ꯫ ꯃꯗꯨꯗ ꯄꯨꯂꯤꯁ ꯁ꯭ꯇꯦꯁꯟ ꯑꯃꯗꯤ ꯐꯥꯌꯔ ꯁꯔꯚꯤꯁ ꯁ꯭ꯇꯦꯁꯟꯁꯨ ꯌꯥꯎꯈꯤ ꯍꯥꯏꯔꯤ꯫ ꯖꯨꯟꯇꯥꯕꯨ ꯁꯧꯒꯠꯄ ꯂꯨꯞ ꯑꯃꯗꯤ ꯃꯗꯨꯗ ꯑꯦꯐꯤꯂꯦꯠ ꯇꯧꯕ ꯃꯤꯗꯤꯌꯥꯅ ꯐꯣꯡꯗꯣꯔꯛꯄꯗ, ꯕꯤꯜꯗꯤꯡꯁꯤꯡ ꯑꯗꯨ ꯃꯅꯤꯡ ꯍꯟꯗꯨꯅ ꯆꯦꯟꯈꯤꯕ TNLAꯒꯤ ꯂꯥꯟꯃꯤꯁꯤꯡꯅ ꯃꯩ ꯊꯥꯔꯝꯕꯅꯤ ꯍꯥꯏꯔꯤ꯫ ꯑꯗꯨꯕꯨ ꯊꯧꯗꯣꯛ ꯑꯗꯨ ꯃꯃꯤꯠꯅ ꯎꯍꯧꯕ ꯃꯐꯝ ꯑꯗꯨꯗ ꯂꯩꯕ ꯃꯤꯑꯣꯏꯁꯤꯡꯅ ꯐꯣꯡꯗꯣꯔꯛꯄꯗꯗꯤ, ꯖꯨꯟꯇꯥꯒꯤ ꯃꯥꯏꯀꯩꯗꯒꯤ ꯗ꯭ꯔꯣꯟꯁꯤꯡ ꯁꯤꯖꯤꯟꯅꯗꯨꯅ ꯕꯣꯝ ꯊꯥꯗꯕꯗꯒꯤ ꯃꯩ ꯆꯥꯛꯈꯤꯕꯅꯤ ꯍꯥꯏꯅ ꯚꯤꯗꯤꯑꯣ ꯐꯥꯎꯕ ꯎꯠꯂꯛꯂꯤ꯫ ꯑꯃꯁꯨꯡ ꯀ꯭ꯋꯥꯛꯃꯦꯗ ꯂꯩꯕ ꯖꯔꯅꯦꯂꯤꯁ ꯑꯃꯅ ꯃꯍꯥꯛꯀꯤ ꯐꯦꯁꯕꯨꯛ ꯑꯦꯀꯥꯎꯟꯗ ꯏꯔꯛꯄ ꯋꯥꯔꯣꯜꯗ, ꯖꯨꯟꯇꯥ TNLAꯒꯤ ꯇ꯭ꯔꯨꯞꯁꯤꯡ ꯑꯗꯨꯅ ꯕꯤꯜꯗꯤꯡꯁꯤꯡ ꯑꯗꯨꯗ ꯆꯪꯖꯐꯝ ꯂꯧꯕ ꯌꯥꯗꯅꯕ ꯃꯑꯣꯡꯗ ꯗ꯭ꯔꯣꯟ ꯁꯤꯖꯤꯟꯅꯔꯒ ꯃꯩ ꯆꯥꯛꯍꯟꯕꯅꯤ ꯍꯥꯏꯔꯤ꯫ ꯔꯤꯖꯤꯝꯒꯤ ꯃꯥꯏꯀꯩꯗꯒꯤ ꯐꯣꯡꯗꯣꯔꯛꯄꯗ, ꯂꯩꯕꯥꯛꯄꯣꯛꯄ ꯅꯨꯃꯤꯠ ꯑꯃꯁꯨꯡ ꯉꯔꯥꯡ ꯊꯣꯛꯈꯤꯕ ꯑꯀꯟꯕ ꯂꯥꯟ ꯑꯗꯨꯗ TNLAꯒꯤ ꯑꯁꯤꯕ ꯍꯛꯆꯥꯡ 61 ꯔꯤꯀꯣꯚꯔ ꯇꯧꯕ ꯉꯝꯈꯤ, ꯂꯣꯏꯅꯅ ꯃꯈꯣꯏꯒꯤ ꯈꯨꯠꯂꯥꯏ 41 ꯑꯃꯁꯨꯡ ꯃꯔꯨ ꯀꯌꯥ ꯑꯃꯁꯨ ꯐꯪꯈꯤ ꯍꯥꯏꯔꯤ꯫ ꯃꯐꯝ ꯑꯗꯨ ꯅꯤꯡꯊꯤꯅ ꯁꯦꯝꯒꯠꯂꯒ ꯆꯍꯤ 18 ꯑꯃꯁꯨꯡ ꯃꯗꯨꯒꯤ ꯃꯊꯛꯇ ꯂꯩꯕ ꯃꯤꯑꯣꯏꯁꯤꯡ ꯑꯗꯨꯕꯨ ꯗꯤꯁꯦꯝꯕꯔꯗ ꯄꯥꯡꯊꯣꯛꯀꯗꯧꯔꯤꯕ ꯃꯤꯈꯜꯗ ꯁꯔꯨꯛ ꯌꯥꯍꯟꯒꯅꯤ ꯍꯥꯏꯔꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯆꯍꯤꯁꯤꯒꯤ ꯖꯅꯋꯥꯔꯤꯗꯒꯤ ꯁꯦꯞꯇꯦꯝꯕꯔ ꯐꯥꯎꯕꯗ ꯃꯤꯖꯣꯔꯥꯝꯗ ꯗ꯭ꯔꯒ ꯌꯨꯒ ꯃꯔꯤ ꯂꯩꯅꯕ ꯀꯦꯁꯁꯤꯡꯗ ꯃꯤꯑꯣꯏ 5,525 ꯐꯥꯈꯤ꯫ ꯆꯠꯂꯤꯕ ꯆꯍꯤ ꯑꯁꯤꯒꯤ ꯖꯅꯋꯥꯔꯤꯗꯒꯤ ꯁꯦꯞꯇꯦꯝꯕꯔ ꯐꯥꯎꯕꯗ ꯃꯤꯖꯣꯔꯥꯝꯗ ꯗ꯭ꯔꯒ ꯑꯃꯁꯨꯡ ꯌꯨꯒ ꯃꯔꯤ ꯂꯩꯅꯕ ꯀꯦꯁꯁꯤꯡꯗ ꯌꯥꯝꯗ꯭ꯔꯕꯗ ꯃꯤꯑꯣꯏ 5,525 ꯐꯥꯈꯤ ꯍꯥꯏꯅ ꯁ꯭ꯇꯦꯠ ꯑꯦꯛꯁꯥꯏꯖ ꯑꯃꯁꯨꯡ ꯅꯥꯔꯀꯣꯇꯤꯛꯁ ꯗꯤꯄꯥꯔꯠꯃꯦꯟꯠꯅ ꯐꯣꯡꯗꯣꯛꯈ꯭ꯔꯦ꯫ ꯍꯥꯏꯔꯤꯕ ꯃꯇꯝ ꯑꯁꯤꯒꯤ ꯃꯅꯨꯡꯗ ꯗꯤꯄꯥꯔꯠꯃꯦꯟꯠ ꯑꯁꯤꯅ ꯇꯣꯉꯥꯟ ꯇꯣꯉꯥꯟꯕ ꯃꯈꯜꯒꯤ ꯗ꯭ꯔꯒ ꯀꯌꯥꯃꯨꯛꯁꯨ ꯐꯥꯒꯠꯈꯤ ꯍꯥꯏꯅ ꯗꯤꯄꯥꯔꯠꯃꯦꯟꯠ ꯑꯁꯤꯅ ꯐꯣꯡꯗꯣꯛꯈꯤ꯫ ꯑꯦꯛꯁꯥꯏꯖ ꯑꯃꯁꯨꯡ ꯅꯥꯔꯀꯣꯇꯤꯛꯁ ꯗꯤꯄꯥꯔꯠꯃꯦꯟꯠꯀꯤ ꯑꯣꯐꯤꯁꯤꯌꯦꯜ ꯑꯃꯅ ꯍꯥꯏꯈꯤ, ꯆꯍꯤ ꯑꯁꯤꯒꯤ ꯖꯅꯋꯥꯔꯤꯗꯒꯤ ꯁꯦꯞꯇꯦꯝꯕꯔ ꯐꯥꯎꯕꯗ ꯁ꯭ꯇꯦꯠꯁꯤꯗ ꯗ꯭ꯔꯒ ꯑꯃꯁꯨꯡ ꯌꯨꯒ ꯃꯔꯤ ꯂꯩꯅꯕ ꯀꯦꯁꯁꯤꯡꯗ ꯌꯥꯝꯗ꯭ꯔꯕꯗ ꯃꯤꯑꯣꯏ 5,525 ꯐꯥꯈꯤ꯫ ꯑꯣꯐꯤꯁꯤꯌꯦꯜꯗꯨꯅ ꯍꯥꯏꯈꯤ, ꯍꯥꯏꯔꯤꯕ ꯃꯇꯝ ꯑꯁꯤꯒꯤ ꯃꯅꯨꯡꯗ ꯗꯤꯄꯥꯔꯠꯃꯦꯟꯠ ꯑꯁꯤꯅ ꯍꯦꯔꯣꯏꯟ ꯀꯦꯖꯤ 41,432, ꯃꯦꯊꯥꯝꯐꯦꯇꯥꯃꯥꯏꯟ ꯇꯦꯕ꯭ꯂꯦꯠ 229.890, ꯒꯟꯖꯥ ꯀꯦꯖꯤ 198.853 ꯑꯃꯁꯨꯡ ꯀꯅꯤ ꯀꯦꯖꯤ 1.193 ꯌꯥꯎꯅ ꯇꯣꯉꯥꯟ ꯇꯣꯉꯥꯟꯕ ꯃꯈꯜꯒꯤ ꯗ꯭ꯔꯒꯁꯤꯡ ꯐꯣꯠꯈꯤ꯫ ꯍꯥꯏꯔꯤꯕ ꯃꯇꯝ ꯑꯁꯤꯒꯤ ꯃꯅꯨꯡꯗ ꯗꯤꯄꯥꯔꯠꯃꯦꯟꯠ ꯑꯁꯤꯅ Indian made foreign liquors litre 12,805, country made liquor metre 52,822 ꯑꯃꯁꯨꯡ ꯕꯤꯌꯔ ꯂꯤꯇꯔ 12,309ꯁꯨ ꯐꯣꯒꯠꯈꯤ ꯍꯥꯏꯕ ꯋꯥꯐꯝ ꯃꯍꯥꯛꯅ ꯐꯣꯡꯗꯣꯔꯛꯂꯤ꯫ ꯃꯍꯥꯛꯅ ꯍꯥꯏꯈꯤ, ꯆꯍꯤ ꯑꯁꯤꯒꯤ ꯖꯅꯋꯥꯔꯤꯗꯒꯤ ꯁꯦꯞꯇꯦꯝꯕꯔ ꯐꯥꯎꯕꯗ ꯗ꯭ꯔꯒ ꯑꯃꯁꯨꯡ ꯌꯨ ꯄꯨꯊꯣꯛ ꯄꯨꯁꯤꯟ ꯇꯧꯕꯗ ꯁꯤꯖꯤꯟꯅꯕ ꯒꯥꯔꯤ 109ꯁꯨ ꯐꯣꯒꯠꯈꯤ꯫ ꯄꯟꯕ ꯌꯥꯕꯗꯤ, ꯌꯪ ꯃꯤꯖꯣ ꯑꯦꯁꯣꯁꯤꯌꯦꯁꯟ, YMAꯒꯤ ꯃꯇꯦꯡꯒ ꯂꯣꯏꯅꯅ ꯑꯦꯛꯁꯥꯏꯖ ꯗꯤꯄꯥꯔꯠꯃꯦꯟꯠ ꯑꯃꯁꯨꯡ ꯁ꯭ꯇꯦꯠ ꯄꯨꯂꯤꯁꯅ ꯁꯦꯞꯇꯦꯝꯕꯔ 1ꯗꯒꯤ ꯑꯣꯄꯔꯦꯁꯟ ꯖꯦꯔꯤꯆꯣꯒꯤ ꯃꯈꯥꯗ ꯗ꯭ꯔꯒ ꯂꯂꯣꯟꯕꯒꯤ ꯃꯥꯌꯣꯛꯇ ꯄꯨꯟꯅ ꯀ꯭ꯔꯦꯛꯗꯥꯎꯟ ꯑꯃ ꯆꯠꯊꯔꯤꯕꯅꯤ꯫ ꯊꯥ 4 ꯆꯨꯞꯅ ꯆꯠꯊꯔꯛꯄ ꯀ꯭ꯔꯦꯛꯗꯥꯎꯟ ꯑꯁꯤ ꯆꯍꯤ ꯑꯁꯤꯒꯤ ꯗꯤꯁꯦꯝꯕꯔ ꯐꯥꯎꯕ ꯆꯠꯊꯒꯗꯕꯅꯤ꯫ ꯁꯦꯞꯇꯦꯝꯕꯔ ꯊꯥ ꯈꯛꯇꯗ ꯄꯨꯂꯤꯁ ꯑꯃꯗꯤ ꯑꯦꯛꯁꯥꯏꯖ ꯑꯃꯁꯨꯡ ꯅꯥꯔꯀꯣꯇꯤꯛꯁ ꯗꯤꯄꯥꯔꯠꯃꯦꯟꯠꯅ ꯃ꯭ꯌꯥꯟꯃꯥꯔꯒ ꯂꯣꯟꯅꯕꯗ ꯂꯩꯕ ꯆꯝꯐꯥꯏ ꯗꯤꯁꯇ꯭ꯔꯤꯛꯇ ꯌꯥꯝꯂꯕ ꯗ꯭ꯔꯒ ꯐꯨꯒꯠꯈꯤ ꯍꯥꯏꯅꯁꯨ ꯄꯥꯎꯁꯤꯗ ꯃꯈꯥ ꯇꯥꯔꯤ꯫ ꯑꯔꯨꯅꯥꯆꯜ ꯄ꯭ꯔꯗꯦꯁꯀꯤ ꯇꯤꯔꯞꯇ ꯆꯤꯡ ꯅꯤꯡꯈꯥꯏꯕꯒꯤ ꯊꯧꯗꯣꯛꯇ ꯂꯦꯕꯔꯔ ꯑꯅꯤ ꯁꯤꯈ꯭ꯔꯦ, ꯑꯍꯨꯝ ꯁꯣꯛꯂꯤ꯫ ꯑꯔꯨꯅꯥꯆꯜ ꯄ꯭ꯔꯗꯦꯁꯀꯤ ꯇꯤꯔꯞ ꯗꯤꯁꯇ꯭ꯔꯤꯛꯇ ꯊꯣꯛꯈꯤꯕ ꯆꯤꯡ ꯅꯤꯡꯈꯥꯏꯕꯒꯤ ꯊꯧꯗꯣꯛ ꯑꯃꯗ ꯂꯦꯕꯔꯔ ꯑꯅꯤ ꯁꯤꯈ꯭ꯔꯦ ꯑꯃꯁꯨꯡ ꯑꯇꯣꯞꯄ ꯑꯍꯨꯝꯅ ꯁꯣꯛꯂꯦ ꯍꯥꯏꯅ ꯑꯣꯐꯤꯁꯤꯌꯦꯜ ꯑꯃꯅ ꯐꯣꯡꯗꯣꯛꯈ꯭ꯔꯦ꯫ ꯇꯤꯔꯞꯀꯤ ꯗꯤꯁꯇ꯭ꯔꯤꯛ ꯗꯤꯖꯥꯁꯇꯔ ꯃꯦꯅꯦꯖꯃꯦꯟꯠ ꯑꯣꯐꯤꯁꯥꯔ, DDMO, Emily ꯇꯤꯡꯈꯇ꯭ꯔꯥꯅ PTIꯗ ꯐꯣꯡꯗꯣꯛꯄꯒꯤ ꯃꯇꯨꯡ ꯏꯟꯅꯗꯤ, ꯆꯤꯡ ꯅꯤꯡꯈꯥꯏꯕꯒꯤ ꯊꯧꯗꯣꯛ ꯑꯗꯨ ꯉꯔꯥꯡ ꯑꯌꯨꯛ ꯄꯨꯡ 11:30ꯔꯣꯝ ꯇꯥꯕꯗ ꯀꯟꯁꯇ꯭ꯔꯛꯁꯟ ꯁꯥꯏꯠ ꯑꯃꯗ ꯊꯣꯛꯈꯤꯕꯅꯤ ꯍꯥꯏꯔꯤ꯫ ꯃꯍꯥꯛꯅ ꯍꯥꯏꯈꯤ, ꯆꯤꯡ ꯅꯤꯡꯈꯥꯏꯔꯕꯗꯨꯗ ꯀꯟꯁꯇ꯭ꯔꯛꯁꯟ ꯁꯥꯏꯠ ꯑꯗꯨꯗ ꯊꯕꯛ ꯇꯧꯕ ꯂꯦꯕꯔꯔ ꯃꯉꯥ ꯐꯨꯝꯖꯤꯟꯈꯤꯕꯗꯒꯤ ꯈꯨꯗꯛꯇ Assam Rifles, Central Reserve Police Force ꯑꯃꯁꯨꯡ ꯁ꯭ꯇꯦꯠ ꯗꯤꯖꯥꯁꯇꯔ ꯔꯦꯁꯄꯣꯟꯁ ꯐꯣꯔꯁꯀꯤ ꯄꯥꯔꯁꯣꯅꯦꯜꯁꯤꯡ ꯊꯧꯗꯣꯛ ꯊꯣꯛꯐꯝꯗꯨꯗ ꯆꯪꯁꯤꯟꯕꯒ ꯂꯣꯏꯅꯅ ꯃꯤ ꯀꯟꯕꯒꯤ ꯊꯕꯛ ꯆꯠꯊꯈꯤ꯫ ꯃꯇꯨꯡꯗ ꯂꯦꯕꯔꯔ ꯑꯅꯤ ꯁꯤꯅ ꯐꯪꯕꯒ ꯂꯣꯏꯅꯅ ꯑꯇꯣꯞꯄ ꯑꯍꯨꯝꯗꯨꯅ ꯀꯟꯈꯤ ꯍꯥꯏꯅ ꯃꯍꯥꯛꯅ ꯐꯣꯡꯗꯣꯛꯈꯤ꯫ ꯂꯩꯈꯤꯗ꯭ꯔꯕ ꯂꯦꯕꯔꯔ ꯑꯅꯤꯗꯨꯒꯤ ꯃꯃꯤꯡ ꯄꯥꯡꯀꯥꯏ ꯁꯟꯀꯤꯌꯣꯝ, ꯆꯍꯤ 25, ꯑꯃꯁꯨꯡ ꯖꯥꯋꯣꯡ ꯄꯟꯁꯥ, ꯆꯍꯤ 18 ꯀꯧꯏ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯃꯈꯣꯏ ꯑꯅꯤꯃꯛ ꯂꯣꯡꯗꯤꯡ ꯗꯤꯁꯇ꯭ꯔꯤꯛꯀꯤ ꯀꯥꯝꯍꯨꯋꯥ ꯅꯣꯛꯁꯥ ꯈꯨꯟꯗꯒꯤꯅꯤ꯫ ꯀꯜꯍꯧꯔꯕ ꯂꯦꯕꯔꯔꯁꯤꯡ ꯑꯗꯨꯅ ꯄꯥꯟꯐꯣ ꯄꯟꯁꯥ, ꯐꯣꯡꯒꯣꯏ ꯄꯟꯁꯥ ꯑꯃꯁꯨꯡ ꯆꯤꯡꯉꯥ ꯄꯟꯁꯥ ꯀꯧꯏ ꯍꯥꯏꯅ ꯐꯣꯡꯗꯣꯛꯂꯗꯨꯅ DDMOꯅ ꯍꯥꯏꯈꯤ, ꯃꯈꯣꯏ ꯑꯍꯥꯟꯕꯗ ꯃꯅꯥꯛ ꯅꯛꯄ ꯍꯦꯜꯊ ꯁꯦꯟꯇꯔ ꯑꯃꯗ ꯄꯨꯈꯠꯂꯕ ꯃꯇꯨꯡ ꯃꯈꯥ ꯇꯥꯕ ꯂꯥꯌꯦꯡꯒꯤꯗꯃꯛ ꯌꯨꯝꯂꯣꯟꯅꯕ ꯑꯁꯥꯝꯒꯤ ꯗꯤꯕ꯭ꯔꯨꯒꯔꯗ ꯂꯩꯕ ꯍꯣꯁꯄꯤꯇꯥꯜ ꯑꯃꯗ ꯔꯤꯐꯔ ꯇꯧꯈ꯭ꯔꯦ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯇꯦꯟꯇꯛꯅ ꯑꯁꯨꯝꯅ ꯃꯌꯥꯝꯗ ꯊꯝꯖꯔꯝꯒꯦ, ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫